ꯑꯁꯂꯥꯃꯨ ꯑꯂꯥꯏꯀꯨꯝ ꯃꯌꯥꯝ, ꯀꯝ ꯇꯧꯔꯤꯒꯦ? Good morning. ꯑꯗꯣ ꯑꯌꯨꯛꯀꯤ ꯑꯞꯗꯦꯠꯅꯤ꯫ ꯏꯔꯥꯟꯅ ꯉꯔꯥꯡꯗꯩ ꯍꯧꯖꯤꯛ ꯐꯥꯎꯕ, ꯑꯌꯨꯛ ꯐꯥꯎꯕꯗ ꯁꯨꯡꯂꯦꯞ ꯂꯦꯞꯇꯦ ꯏꯔꯥꯟꯒꯤ ꯇꯔꯞꯇꯩ ꯁ꯭ꯇ꯭ꯔꯥꯏꯛꯁꯦ꯫ ꯑꯗꯣ ꯏꯔꯥꯟꯒꯤ ꯑꯟꯗꯔꯒ꯭ꯔꯥꯎꯟꯗ ꯂꯩꯔꯤꯕ ꯃꯤꯁꯥꯏꯜ ꯃꯈꯩꯁꯨ ꯑꯗꯨ ꯌꯥꯝꯅ ꯂꯦꯡꯗ꯭ꯔꯤ, ꯌꯥꯝ ꯁꯥꯊꯤꯅ ꯂꯩꯔꯤ, ꯍꯧꯕꯇ ꯍꯧꯔꯤ ꯏꯔꯥꯟꯒꯤ ꯇꯔꯞꯇꯒꯤ ꯁ꯭ꯇ꯭ꯔꯥꯏꯛꯁꯦ꯫ ꯍꯧꯔꯛꯄꯇ ꯍꯧꯔꯤꯕꯅꯦꯕ ꯍꯧꯖꯤꯛꯇ꯫ ꯑꯗꯨꯗꯩꯗꯤ ꯂꯣꯏꯅꯃꯛꯇ ꯍꯦꯟꯅ ꯏꯝꯄꯣꯔꯇꯦꯟ ꯑꯣꯏꯕ ꯍꯥꯏꯕꯕꯨ ꯏꯔꯥꯟꯒꯤ ꯇꯔꯞꯇꯒꯤ ꯗꯥꯋꯥ ꯇꯧꯔꯦꯀꯣ, ꯃꯗꯨꯒ ꯀꯟꯐꯥꯔꯝꯗꯤ ꯑꯣꯏꯗ꯭ꯔꯤ ꯍꯧꯖꯤꯛ ꯐꯥꯎꯕ, F-35 ꯑꯃꯒ ꯑꯃꯨꯛꯀ ꯇꯕ꯭ꯔꯦꯖ ꯍꯥꯏꯔꯤꯕ ꯃꯐꯝꯁꯤꯗ ꯂꯧꯊꯕꯒꯤ ꯋꯥ꯫ ꯑꯗꯨꯗꯩꯗꯤ ꯏꯖꯔꯥꯌꯦꯜꯒꯤ ꯇꯔꯞꯇꯒꯤꯁꯨ ꯏꯔꯥꯟꯒꯤ ꯖꯦꯠ ꯐꯥꯏꯇꯔ ꯑꯅꯤ ꯂꯧꯊꯩ ꯍꯥꯏꯅ ꯄꯥꯎ ꯑꯃꯈꯛꯇ ꯊꯦꯡꯅꯔꯝꯃꯤ ꯉꯁꯥꯏ ꯅ꯭ꯌꯨꯁ ꯑꯃꯈꯛꯇ꯫ ꯌꯨꯇꯨꯕꯇ ꯅꯠꯇꯦ, ꯏꯊꯣꯛꯄꯗꯅꯤ, ꯇꯦꯛꯁꯇꯅꯤ꯫ ꯃꯗꯨ ꯀꯌꯥꯝ ꯆꯨꯝꯃꯤꯅꯣ ꯑꯅꯤꯃꯛꯀꯤ ꯃꯥꯏꯀꯩꯗꯒꯤ, ꯑꯗꯣ ꯍꯧꯖꯤꯛ ꯐꯥꯎꯕ ꯐꯨꯇꯦꯖ ꯑꯃ ꯑꯃ ꯐꯥꯎ ꯂꯥꯛꯇ꯭ꯔꯤ꯫ ꯑꯗꯨꯒ ꯂꯣꯀꯦꯗ ꯅꯦꯇꯟꯌꯥꯍꯨꯒꯤ ꯇꯔꯞꯇꯒꯤ ꯑꯂꯤ ꯈꯣꯃꯦꯅꯤꯁꯤꯕꯨ ꯁꯍꯤꯗ ꯇꯧꯊꯣꯛꯄꯒꯤ, ꯁꯍꯤꯗ ꯇꯧꯕ ꯇꯥꯔꯒꯗꯤ ꯂꯥꯟꯁꯤ ꯂꯦꯞꯈꯤꯅꯤꯔꯥ ꯍꯥꯏꯅ, ꯁꯤꯒꯨꯝꯕ ꯂꯥꯟꯁꯤ ꯂꯦꯞꯀꯅꯤ ꯍꯥꯏꯅ ꯁ꯭ꯇꯦꯠꯃꯦꯟ ꯑꯃ ꯂꯥꯛꯏ꯫ ꯑꯂꯤ ꯈꯣꯃꯦꯅꯤꯕꯨ ꯁꯍꯤꯗ ꯇꯧꯕꯒꯤꯗꯃꯛꯇ ꯅꯦꯇꯟꯌꯥꯍꯨꯒꯤ ꯇꯔꯞꯇꯒꯤ ꯁ꯭ꯇꯦꯠꯃꯦꯟꯅꯤꯀꯣ꯫ ꯑꯗꯨ ꯉꯔꯥꯡ ꯍꯧꯈꯤꯕ ꯑꯍꯤꯡꯁꯤꯗ ꯇꯥꯔꯒꯦꯠ ꯈꯨꯗꯤꯡꯗ ꯍꯤꯠ ꯑꯣꯏꯈ꯭ꯔꯤꯕꯅꯤ꯫ ꯗ꯭ꯔꯣꯟ ꯑꯣꯏꯒꯦꯔꯥ, ꯃꯤꯁꯥꯏꯜ ꯑꯣꯏꯒꯦꯔꯥ, ꯇꯦꯜ ꯑꯕꯤꯕꯇ ꯑꯣꯏꯒꯦꯔꯥ, ꯃꯥꯗ꯭ꯔꯦ ꯍꯩꯐꯥꯗ ꯑꯣꯏꯒꯦꯔꯥ, ꯃꯈꯣꯏꯒꯤ ꯃꯐꯝ ꯃꯐꯝꯗ, ꯑꯗ꯭ꯔꯦ ꯑꯣꯀꯨꯄꯥꯏꯠ ꯑꯩꯈꯣꯏꯒꯤ ꯐꯤꯂꯤꯁꯇꯤꯟ ꯃꯈꯣꯏꯅ ꯂꯧꯁꯤꯟꯗꯨꯅ ꯍꯧꯖꯤꯛ ꯃꯆꯦꯠ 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 ꯂꯧꯁꯤꯟꯗꯨꯅ ꯂꯩꯔꯤꯕ ꯍꯦ, ꯁꯣꯝꯗꯅꯕꯨ ꯅꯣꯔꯗꯔꯟ ꯏꯖꯔꯥꯌꯦꯜ, ꯃꯥꯗ꯭ꯔꯦ ꯁꯥꯎꯗꯔꯟ ꯏꯖꯔꯥꯌꯦꯜ, ꯑꯁꯤ ꯃꯈꯩꯁꯤꯗ ꯂꯣꯏꯅꯃꯛꯇ ꯍꯤꯠ ꯑꯣꯏꯈ꯭ꯔꯤꯕꯅꯤ꯫ ꯑꯗꯣ ꯉꯔꯥꯡꯗꯒꯤ ꯑꯦꯇꯦꯛꯁꯤ ꯌꯥꯝꯅ ꯀꯜꯂꯤ ꯏꯔꯥꯟꯒꯤ ꯇꯔꯞꯇ꯫ ꯀꯔꯤꯒꯤ ꯀꯜꯂꯤꯕꯅꯣ ꯍꯥꯏꯕꯗ, ꯏꯖꯔꯥꯌꯦꯜꯒꯤ ꯇꯔꯞꯇꯒꯤ ꯏꯔꯥꯟꯒꯤ media house, state TV media house ꯑꯗꯨꯒꯤ ꯃꯊꯛꯇ ꯏꯖꯔꯥꯌꯦꯜꯒꯤ ꯇꯔꯞꯇ ꯁ꯭ꯇ꯭ꯔꯥꯏꯛ ꯇꯧꯕꯒꯤ ꯃꯇꯨꯡꯗ ꯑꯔꯣ ꯍꯦꯟꯅ ꯂꯥꯟꯁꯤ ꯀꯜꯈ꯭ꯔꯦ꯫ ꯑꯗꯨꯒ ꯏꯔꯥꯟꯅ ꯍꯧꯖꯤꯛ ꯑꯃꯨꯛꯀ ꯙꯝꯀꯤ ꯑꯃꯁꯨ ꯇꯧꯔꯤ, ꯏꯖꯔꯥꯌꯦꯜꯒꯤ ꯃꯅꯨꯡꯁꯤꯗ ꯑꯩꯁꯥ ꯑꯦꯇꯦꯛ ꯇꯧꯅꯤ, ꯔꯣꯀꯦꯠ, ꯑꯩꯈꯣꯏꯒꯤ ꯀꯩꯅꯣ, ꯃꯤꯁꯥꯏꯜ, ꯑꯩꯁꯥ ꯃꯤꯁꯥꯏꯜ ꯑꯦꯇꯦꯛ ꯇꯧꯅꯤ, ꯃꯥꯗꯨ ꯗꯨꯅꯤꯌꯥ ꯄꯨꯝꯅꯃꯛꯁꯤ ꯌꯦꯡꯒꯅꯤ ꯍꯥꯏꯅ ꯌꯥꯝꯅ ꯆꯥꯎꯅ ꯑꯦꯇꯦꯛꯁꯤ ꯇꯧꯕꯒꯤ ꯋꯥꯅꯤ ꯏꯔꯥꯟꯒꯤ ꯇꯔꯞꯇ ꯍꯥꯏꯔꯤꯁꯦ꯫ ꯏꯖꯔꯥꯌꯦꯜ ꯃꯅꯨꯡꯁꯤꯗ ꯍꯧꯖꯤꯛꯁꯨ ꯇꯧꯔꯤꯕꯅꯤ꯫ ꯍꯧꯖꯤꯛ ꯅꯣꯡꯉꯥꯜꯂꯝꯗꯥꯏ ꯐꯥꯎꯗ ꯗ꯭ꯔꯣꯟ ꯈꯔ ꯀꯥꯞꯆꯤꯜꯂꯛꯏꯕꯅꯤ ꯏꯔꯥꯟꯒꯤ ꯇꯔꯞꯇ꯫ ꯃꯗꯨꯗ ꯂꯣꯏꯅꯃꯛ ꯍꯦꯟꯅ ꯏꯝꯄꯣꯔꯇꯦꯟ ꯂꯤꯗ ꯇꯧꯕ ꯄꯥꯎ ꯑꯃꯅꯕꯨ ꯑꯥꯏꯔꯟ ꯗꯣꯝ ꯊꯕꯛ ꯁꯨꯗ꯭ꯔꯦ꯫ ꯑꯥꯏꯔꯟ ꯗꯣꯝꯁꯤ ꯃꯈꯣꯏꯅ ꯍꯥꯏꯔꯤꯕꯅꯕꯨ, ꯏꯖꯔꯥꯌꯦꯜꯒꯤ ꯇꯔꯞꯇ ꯍꯥꯏꯔꯤꯕꯅꯕꯨ, IDFꯀꯤ ꯇꯔꯞꯇ ꯍꯥꯏꯔꯤꯕꯅꯕꯨ ꯍꯦꯛ ꯇꯧꯈ꯭ꯔꯦ ꯁꯤꯅꯤ꯫ ꯍꯦꯛ ꯇꯧꯈ꯭ꯔꯦ꯫ ꯑꯗꯨꯅ ꯑꯣꯇꯣꯃꯦꯇꯤꯛ ꯑꯥꯏꯔꯟ ꯗꯣꯝꯁꯤ ꯏꯟꯇꯔꯁꯦꯞꯁꯤ ꯀꯥꯞꯈꯠꯈ꯭ꯔꯒ ꯑꯃꯨꯛꯀ ꯃꯁꯥꯒꯤ ꯃꯐꯝꯗ ꯉꯁꯥꯏꯒꯤ ꯃꯤꯁꯥꯏꯜꯁꯦ ꯑꯃꯨꯛꯀ ꯇꯥꯔꯛꯂꯕ꯫ ꯍꯥꯏꯁꯨ ꯃꯤꯁꯥꯏꯜꯅꯦꯕ ꯑꯥꯏꯔꯟ ꯗꯣꯝ ꯍꯥꯏꯁꯨ ꯏꯟꯇꯔꯁꯦꯞ ꯇꯧꯅꯤꯡꯉꯥꯏ꯫ ꯑꯗꯣ ꯀꯥꯞꯈꯠꯈ꯭ꯔꯒ ꯑꯃꯨꯛꯀ ꯃꯁꯥꯒꯤ ꯃꯐꯝꯗ ꯍꯟꯗꯅ ꯑꯃꯨꯛꯀ ꯇꯥꯔꯛꯇꯅ, ꯃꯁꯥꯒꯤ ꯁ꯭ꯇꯦꯠꯇ, ꯏꯖꯔꯥꯌꯦꯜ ꯃꯅꯨꯡꯗ ꯍꯤꯠ ꯑꯣꯏꯕꯩ ꯋꯥꯅꯤ꯫ ꯑꯗꯨꯒ ꯉꯁꯥꯏꯒꯤ ꯄꯥꯏꯔꯛꯏꯕ ꯀꯩꯅꯣ ꯃꯈꯩꯁꯤꯗꯤ ꯑꯗꯨꯝ ꯃꯐꯝ ꯃꯐꯝꯗ ꯇꯥꯔꯒꯦꯠꯇ ꯂꯣꯏꯅ ꯇꯥꯔꯕ, ꯗ꯭ꯔꯣꯟ ꯑꯣꯏꯒꯦꯔꯥ, ꯃꯤꯁꯥꯏꯜ ꯑꯣꯏꯒꯦꯔꯥ, ꯀ꯭ꯔꯨꯖ ꯃꯤꯁꯥꯏꯜ ꯑꯣꯏꯒꯦꯔꯥ, ꯑꯃ ꯐꯥꯎꯕ ꯏꯟꯇꯔꯁꯦꯞ ꯇꯧꯕꯩ ꯋꯥ ꯅꯠꯇꯦ꯫ ꯂꯣꯏꯅ ꯏꯖꯔꯥꯌꯦꯜ ꯃꯅꯨꯡꯗ ꯍꯤꯠ ꯑꯣꯏꯔꯤꯕꯅꯤ꯫ ꯑꯗꯨꯗꯩꯗꯤ ꯄꯥꯎ ꯑꯃꯅꯕꯨ ꯃꯅꯨꯡ ꯃꯅꯨꯡꯗ ꯅꯦꯇꯟꯌꯥꯍꯨꯅ ꯍꯥꯏꯕꯒꯤ ꯄꯥꯎ ꯑꯃꯁꯨ, ꯑꯁꯤꯁꯨ ꯑꯃꯨꯛꯀ ꯗꯣꯅꯥꯜꯗ ꯇ꯭ꯔꯝꯞꯅ ꯃꯆꯤꯟ ꯊꯤꯗꯅ ꯍꯥꯏꯔꯤ꯫ ꯑꯍꯩꯃ ꯑꯗꯨꯝ ꯃꯀꯣꯛ ꯌꯥꯗ꯭ꯔꯦꯗ, ꯑꯍꯩꯃꯤ ꯑꯍꯩꯃ, ꯑꯍꯩꯃꯤ ꯍꯥꯏꯅꯕꯨ ꯄꯪꯉꯥꯡꯇ ꯉꯥꯡ ꯂꯩ꯫ ꯅꯦꯇꯟꯌꯥꯍꯨꯅ ꯂꯥꯟꯁꯤ ꯂꯦꯞꯄꯩ ꯋꯥ, ꯑꯁꯣꯝꯗꯅꯕꯨ ꯗꯣꯅꯥꯜꯗ ꯇ꯭ꯔꯝꯞꯅ ꯑꯃꯨꯛꯀ ꯍꯥꯏꯔꯤ ꯏꯔꯥꯟꯅ ꯂꯥꯟ ꯂꯦꯞꯄꯩ ꯋꯥ ꯍꯥꯏꯅ꯫ ꯏꯔꯥꯟꯗꯤ ꯂꯥꯟ ꯂꯦꯞꯄꯩ ꯋꯥ ꯁꯨꯛ ꯂꯩꯇꯦ꯫ ꯏꯔꯥꯟꯗꯤ ꯍꯥꯏꯔꯤ, ꯖꯕ ꯇꯛ ꯏꯖꯔꯥꯌꯦꯜꯅ ꯂꯥꯟ ꯂꯦꯞꯇ꯭ꯔꯤ ꯐꯥꯎꯕ ꯏꯔꯥꯟ ꯂꯥꯟ ꯂꯦꯞꯂꯣꯏ ꯍꯥꯏꯅ꯫ ꯑꯗꯣ ꯍꯥꯏꯐꯥꯗ ꯍꯧꯖꯤꯛꯀꯤ ꯃꯈꯣꯏꯒꯤ ꯑꯣꯏꯜ ꯔꯤꯐꯥꯏꯅꯔꯤ, ꯑꯗꯨꯗꯩꯗꯤ ꯑꯩꯈꯣꯏꯒꯤ ꯒ꯭ꯌꯥꯁ ꯔꯤꯐꯥꯏꯅꯔꯤ ꯂꯣꯏꯅ ꯍꯧꯖꯤꯛ ꯕꯟ ꯑꯣꯏꯈ꯭ꯔꯦ꯫ ꯉꯔꯥꯡꯗꯤ ꯍꯥꯏꯔꯝꯃꯤ ꯈꯖꯤꯛꯇ ꯁꯣꯛꯄꯩ ꯋꯥꯅꯤ ꯍꯥꯏꯅ, ꯍꯧꯖꯤꯛꯇꯤ ꯄꯨꯔꯥ ꯕꯟ ꯑꯣꯏꯕꯩ ꯋꯥꯅꯤ꯫ ꯁꯤ ꯏꯖꯔꯥꯌꯦꯜꯒꯤ ꯋꯥꯔꯤꯅꯤꯀꯣ, ꯄꯨꯔꯥ ꯕꯟ ꯑꯣꯏꯈ꯭ꯔꯦ꯫ ꯑꯗ ꯏꯔꯥꯟꯗ ꯍꯧꯖꯤꯛ ꯅ꯭ꯌꯨꯀ꯭ꯂꯤꯌꯔ ꯁꯥꯏꯠꯇ ꯁꯣꯛꯏꯁꯦ ꯈꯖꯤꯛꯇꯅꯦꯕ꯫ ꯑꯗ ꯑꯃꯦꯔꯤꯀꯥꯅ ꯑꯃꯨꯛꯀ ꯍꯥꯏꯔꯤ ꯏꯔꯥꯟꯗ ꯅ꯭ꯌꯨꯀ꯭ꯂꯤꯌꯔ ꯋꯦꯄꯟꯁ ꯂꯩꯇꯦ ꯍꯥꯏꯅ꯫ ꯂꯩꯕ꯭ꯔꯥ ꯂꯩꯇ꯭ꯔꯥ ꯑꯗꯨꯗꯤ ꯃꯈꯥ ꯇꯥꯔꯛꯄꯗ ꯑꯗꯨꯝ ꯊꯣꯛꯆꯔꯛꯑꯅꯤ, ꯂꯣꯏꯅꯃꯛꯅꯁꯨ ꯎꯒꯗꯧꯔꯤꯕꯅꯤ꯫ ꯑꯗꯣ ꯍꯧꯖꯤꯛ ꯍꯧꯖꯤꯛꯇ ꯌꯥꯝ ꯁꯥꯊꯤꯅ ꯏꯔꯥꯟꯒꯤ ꯇꯔꯞꯇ ꯌꯥꯝ ꯁꯥꯊꯤꯅ, ꯑꯗꯨꯒ ꯏꯖꯔꯥꯌꯦꯜꯒꯤ ꯇꯔꯞꯇꯒꯤꯁꯨ ꯇꯦꯍꯔꯥꯟꯗ ꯑꯗꯨꯝ, ꯇꯦꯍꯔꯥꯟ, ꯏꯔꯥꯟꯒꯤ ꯀꯦꯄꯤꯇꯦꯜ ꯇꯦꯍꯔꯥꯟꯗ ꯑꯗꯨꯝ ꯑꯦꯌꯔ ꯁ꯭ꯇ꯭ꯔꯥꯏꯛꯁꯦ ꯇꯧꯏ꯫ ꯑꯗꯨ ꯇꯧꯕꯁꯤ ꯉꯔꯥꯡ ꯇꯧꯈꯤꯕꯗꯨꯅꯤ꯫ ꯑꯗꯨꯒꯤ ꯃꯇꯨꯡꯗꯗꯤ ꯇꯦꯍꯔꯥꯟꯒꯤ ꯃꯐꯝ ꯈꯔꯗ ꯌꯥꯝ ꯁꯥꯊꯤꯅ ꯑꯩꯈꯣꯏꯒꯤ ꯂꯩꯐꯨꯜ ꯀꯥꯕ ꯌꯥꯝ ꯆꯥꯎꯅ ꯑꯦꯌꯔ ꯁ꯭ꯇ꯭ꯔꯥꯏꯛ ꯇꯧꯈꯤꯕꯒꯤ ꯚꯤꯗꯤꯑꯣ ꯐꯨꯇꯦꯖ ꯈꯔ ꯂꯥꯛꯏ꯫ ꯑꯗꯨ ꯑꯣꯏꯔꯒꯁꯨ ꯍꯧꯖꯤꯛ ꯂꯣꯏꯅꯃꯛ ꯁꯤꯗ ꯏꯝꯄꯣꯔꯇꯦꯟ ꯑꯣꯏꯕ ꯍꯥꯏꯕꯕꯨ, ꯏꯖꯔꯥꯌꯦꯜꯅ ꯗꯥꯕꯤ ꯇꯧꯗꯨꯅ ꯍꯥꯏꯔꯤ, ꯏꯔꯥꯟꯒꯤ ꯑꯦꯌꯔ ꯁ꯭ꯄꯦꯁꯁꯤ ꯃꯈꯣꯏꯒꯤ ꯀꯟꯇ꯭ꯔꯣꯜꯗꯅꯤ, ꯂꯣꯏꯅ A to Z ꯑꯩꯈꯣꯏꯅ ꯇꯧꯅꯤꯡꯕ ꯍꯧꯖꯤꯛ ꯇꯧꯒꯅꯤ, ꯃꯈꯣꯏꯅ ꯇꯧꯅꯤꯡꯕ ꯇꯧꯒꯅꯤ ꯍꯥꯏꯔꯒ F-35ꯁꯤ ꯀꯔꯝ ꯂꯧꯊꯈ꯭ꯔꯤꯕꯅꯣ, ꯁꯤ ꯀꯔꯣꯝꯗꯩ ꯊꯣꯛꯂꯛꯏꯕꯅꯣ, ꯑꯦꯛ ꯅꯝꯕꯔꯗ꯫ ꯗꯨꯏ ꯅꯝꯕꯔꯗ ꯑꯁꯨꯛ ꯌꯥꯝꯕ ꯅꯍꯤ ꯍꯧꯈꯤꯕ ꯑꯍꯤꯡꯁꯤꯗ ꯏꯔꯥꯟꯒꯤ ꯇꯔꯞꯇꯒꯤ ꯍꯩꯐꯥ ꯑꯣꯏꯒꯦꯔꯥ, ꯇꯦꯜ ꯑꯕꯤꯕ ꯑꯣꯏꯒꯦꯔꯥ, ꯑꯁꯤꯗ ꯑꯁꯨꯛ ꯌꯥꯝꯕ ꯀ꯭ꯔꯨꯖ ꯃꯤꯁꯥꯏꯜ, ꯑꯗꯨꯗꯩꯗꯤ ꯗ꯭ꯔꯣꯟ ꯑꯃ ꯐꯥꯎꯕ ꯏꯟꯇꯔꯁꯦꯞ ꯇꯧꯕ ꯉꯝꯍꯧꯗ꯭ꯔꯤꯕꯅꯤ꯫ ꯇꯦꯜ ꯑꯕꯤꯕꯀꯤ ꯇꯔꯞꯇꯒꯤ꯫ ꯄꯨꯔꯥ ꯃꯈꯣꯏꯒꯤ ꯑꯥꯏꯔꯟ ꯗꯣꯝ, ꯃꯈꯣꯏꯒꯤ ꯑꯃ ꯑꯃ ꯗ꯭ꯔꯣꯟ ꯐꯥꯎꯕ ꯏꯟꯇꯔꯁꯦꯞ ꯇꯧꯕ ꯉꯝꯍꯧꯗ꯭ꯔꯤꯕꯅꯤ꯫ ꯑꯗꯨꯗꯤ ꯃꯈꯣꯏꯒꯤ ꯑꯥꯏꯔꯟ ꯗꯣꯝ ꯑꯃ ꯑꯃ ꯈꯔꯁꯦ ꯍꯦꯛ ꯑꯣꯏꯈ꯭ꯔꯦ ꯁꯤꯅꯤ ꯑꯃꯨꯛꯀ ꯑꯗꯨꯒꯤ ꯃꯇꯨꯡꯗ ꯍꯥꯏꯔꯛꯏꯁꯦ꯫ ꯃꯗꯨꯗꯩꯗꯤ ꯃꯦꯁꯦꯖ ꯈꯔ ꯑꯃꯁꯨ ꯍꯦꯛꯁꯦ ꯌꯥꯝ ꯇꯧꯅꯔꯦ꯫ ꯃꯦꯁꯦꯖ ꯈꯔ ꯑꯃꯁꯨ ꯏꯖꯔꯥꯌꯦꯜꯒꯤ ꯃꯤꯆꯝ ꯃꯈꯩꯒꯤ ꯃꯣꯕꯥꯏꯜꯗ, ꯅꯈꯣꯏ ꯕꯪꯀꯔ ꯃꯅꯨꯡꯗ ꯆꯪꯒꯅꯨ, ꯃꯄꯥꯟꯗ ꯂꯩꯌꯨ, ꯃꯗꯨꯗꯩꯗꯤ ꯏꯖꯔꯥꯌꯦꯜꯒꯤ ꯇꯔꯞꯇ ꯑꯃꯨꯛꯀ ꯍꯥꯏꯔꯤ, ꯅꯈꯣꯏ ꯕꯪꯀꯔ ꯃꯅꯨꯡꯗ ꯆꯪꯈꯣ, ꯁꯦꯐꯇꯤꯗ ꯂꯩꯌꯨ ꯍꯥꯏꯅ꯫ ꯑꯗꯣ ꯁꯤꯒꯨꯝꯕ ꯄꯥꯎꯁꯦ ꯃꯌꯥꯝ ꯑꯃ ꯊꯣꯛꯂꯛꯂꯛꯑꯕ꯫ ꯏꯔꯥꯟꯁꯨ ꯃꯥꯒꯤ ꯍꯥꯟꯅꯒꯤ ꯆꯠꯅꯕꯤ ꯑꯃ ꯂꯩꯌꯦꯕ, ꯏꯔꯥꯟꯒꯤ ꯍꯦꯛ ꯇꯧꯕꯁꯦ, ꯃꯁꯤꯒꯤ ꯁꯤꯁꯇꯦꯝꯁꯦ ꯌꯥꯝꯅ ꯍꯧꯖꯤꯛ ꯁꯤꯖꯤꯟꯅꯔꯛꯂꯛꯑꯕ꯫ ꯑꯗꯣ ꯃꯃꯥꯡꯉꯩꯗꯗꯤ ꯁꯨꯛ ꯌꯥꯝꯕ ꯃꯤ ꯁꯍꯤꯗ ꯇꯧꯈ꯭ꯔꯤꯁꯤ ꯏꯔꯥꯟ ꯃꯅꯨꯡꯗ, ꯑꯗꯨ ꯃꯈꯩꯗꯨꯁꯨ ꯌꯥꯜꯕ ꯃꯗꯨꯗꯩꯗꯤ ꯍꯥꯠꯄ ꯂꯣꯏꯅ ꯍꯧꯈ꯭ꯔꯕꯅꯤ, ꯐꯥꯒꯠ ꯐꯥꯒꯠꯂꯒ꯫ ꯏꯔꯥꯟꯗ ꯑꯁꯨꯛ ꯌꯥꯝꯅ ꯅꯍꯥꯟ ꯑꯍꯥꯟꯕ ꯅꯨꯃꯤꯠꯀꯤ ꯁ꯭ꯇ꯭ꯔꯥꯏꯛꯇ ꯖꯥꯝ ꯇꯧꯈꯤꯕ ꯏꯌꯥꯔ ꯗꯤꯐꯦꯟꯁ, ꯑꯗꯨꯗꯩꯗꯤ ꯂꯣꯀꯦꯁꯟ ꯄꯤꯈꯤꯕ, ꯑꯁꯤ ꯄꯨꯝꯅꯃꯛꯁꯤ ꯏꯔꯥꯟꯒꯤ ꯃꯅꯨꯡꯗꯒꯤ ꯃꯣꯏ ꯃꯨꯁꯥꯗꯀꯤ ꯑꯦꯖꯦꯟ ꯃꯈꯩꯅ ꯁꯤ ꯄꯨꯝꯅꯃꯛꯁꯤ ꯁꯤꯜꯈꯤꯕ ꯊꯧꯗꯣꯛ ꯉꯥꯛꯇꯅꯦꯕ꯫ ꯑꯗꯣ ꯍꯧꯖꯤꯛ ꯇꯞꯅ ꯇꯞꯅ ꯑꯗꯨꯝ ꯅꯨꯡꯉꯥꯏꯔꯛꯂꯦ ꯂꯥꯟꯁꯦ꯫ ꯏꯔꯥꯟꯒꯤ ꯇꯔꯞꯇ ꯍꯧꯖꯤꯛꯁꯨ ꯁꯨꯡꯂꯦꯞ ꯂꯦꯞꯇꯦ꯫ ꯇꯦꯜ ꯑꯕꯤꯕꯇ ꯑꯣꯏꯒꯦꯔꯥ, ꯍꯩꯐꯥꯗ ꯑꯣꯏꯒꯦꯔꯥ, ꯏꯔꯥꯟ ꯁꯨꯡꯂꯦꯞ ꯂꯦꯞꯂꯣꯏ ꯍꯥꯏꯔꯤ ꯍꯧꯖꯤꯛ꯫ ꯄ꯭ꯔꯣꯃꯤꯁ 3ꯒꯤ ꯃꯇꯨꯡꯗ, ꯄ꯭ꯔꯣꯃꯤꯁ 1, ꯄ꯭ꯔꯣꯃꯤꯁ 2 ꯍꯥꯏꯅ ꯃꯃꯥꯡꯉꯩꯗ ꯇꯧꯈꯤꯕꯗꯣ, ꯑꯗꯨ 3ꯁꯤꯒꯤ ꯃꯇꯨꯡꯗ ꯑꯗꯨꯝ ꯁꯤ ꯑꯗꯨꯝ ꯂꯦꯚꯦꯜꯁꯦ ꯃꯈꯥ ꯃꯈꯥꯁꯦ ꯑꯗꯨꯝ ꯀꯨꯝꯊꯔꯛꯅꯕ ꯁ꯭ꯇꯦꯞꯁꯦ꯫ ꯑꯗꯣ ꯏꯖꯔꯥꯌꯦꯜꯒꯤ ꯇꯔꯞꯇꯒꯤ ꯂꯦꯞꯇ꯭ꯔꯤ ꯐꯥꯎꯕ ꯑꯗꯨꯝ ꯁꯤ ꯀꯨꯝꯊꯗꯧꯔꯤꯕꯅꯤ꯫ ꯑꯗꯣ ꯍꯧꯖꯤꯛꯀꯤ F-35 ꯑꯗꯨꯗꯩꯗꯤ ꯏꯖꯔꯥꯌꯦꯜꯅꯁꯨ ꯍꯥꯏꯔꯤ, ꯀꯩꯅꯣ, ꯃꯈꯣꯏꯒꯤ ꯖꯦꯠ ꯑꯅꯤ ꯂꯧꯊꯩ ꯍꯥꯏꯅ꯫ ꯑꯗꯨ ꯂꯧꯊꯕ꯭ꯔꯥ ꯂꯧꯊꯗ꯭ꯔꯥ, ꯑꯗꯨꯁꯨ ꯇꯨꯡꯗ ꯑꯗꯨꯝ ꯐꯨꯇꯦꯖ ꯈꯔ ꯂꯥꯛꯑꯒ ꯑꯗꯨꯝ ꯀ꯭ꯂꯤꯌꯥꯔ ꯑꯣꯏꯔꯛꯑꯅꯤ꯫ ꯃꯗꯨꯗꯩꯗꯤ ꯒꯥꯖꯥꯒꯤꯗꯤ ꯄꯥꯎ ꯑꯝꯇꯁꯨ ꯉꯔꯥꯡ 57, 58 ꯃꯤ ꯁꯍꯤꯗ ꯇꯧꯊꯣꯛꯄꯗꯨꯅꯤ, ꯑꯗꯨ ꯈꯛꯇꯅꯤ꯫ ꯑꯇꯣꯞꯄꯗꯤ ꯍꯧꯖꯤꯛ ꯐꯥꯎꯗꯤ ꯒꯥꯖꯥꯒꯤ ꯇꯔꯞꯇꯒꯤ ꯀꯔꯤꯝꯇ ꯄꯥꯎ ꯑꯃ ꯊꯣꯛꯂꯛꯇ꯭ꯔꯤ꯫ ꯑꯗꯨ ꯏꯔꯥꯟꯒꯤꯁꯨ ꯑꯗꯨꯝ ꯃꯊꯪ ꯃꯊꯪ ꯊꯣꯛꯂꯛꯄ ꯀꯥꯟꯗ ꯑꯗꯨꯝ ꯄꯥꯎꯁꯦ ꯑꯗꯨꯝ ꯃꯌꯥꯝꯗ ꯊꯝꯖꯔꯝꯒꯦ꯫ ꯍꯧꯖꯤꯛꯇꯤ ꯗ꯭ꯌꯨꯇꯤ ꯃꯇꯝ ꯌꯧꯔꯦ, ꯑꯗꯨꯅ ꯗ꯭ꯌꯨꯇꯤ ꯆꯠꯂꯒꯦ꯫ ꯁꯤꯗ ꯍꯥꯏꯔꯒ ꯂꯣꯏꯖꯔꯦ꯫ ꯁꯂꯥꯝ ꯑꯂꯩꯀꯨꯝ꯫